ꯑꯩ ꯀꯥꯞꯄꯤꯔꯁꯨ? ꯑꯗ ꯊꯦꯠꯂꯁꯨ ꯌꯥꯏ꯫ ꯑꯗ ꯌꯦꯡꯕꯤꯔꯣꯀꯣ, ꯑꯩꯈꯣꯏꯅ ꯄꯨꯂꯞ, ꯑꯩꯈꯣꯏꯗ꯫ ꯁꯣꯝꯗ ꯌꯦꯡꯉꯨꯅꯦ, ꯁꯣꯝ꯫ ꯑꯩꯈꯣꯏꯒꯤ ꯃꯔꯨꯑꯣꯏꯅ ꯑꯩꯈꯣꯏꯒꯤ ꯂꯧꯐꯝꯁꯤꯡ ꯑꯁꯤ ꯀꯟꯕꯒꯤ ꯃꯅꯤꯄꯨꯔꯗ ꯑꯦꯛ ꯑꯃꯈꯛ ꯂꯩ, ꯃꯌꯥꯝꯅ ꯍꯦꯟꯅ ꯈꯪꯕꯤꯔꯦ, The Manipur Conservation of Paddy Land and Wetland Act 2014 ꯍꯥꯏꯅ꯫ ꯁꯤꯒꯤ ꯄꯣꯠꯁꯦ ꯑꯩꯈꯣꯏꯒꯤ ꯚꯥꯏꯑꯣꯂꯦꯠ ꯇꯧꯕꯗꯒꯤ, ꯚꯥꯏꯑꯣꯂꯦꯠ ꯇꯧꯔꯒ ꯍꯥꯏꯇꯥꯔꯦꯅꯦ, ꯚꯥꯏꯑꯣꯂꯦꯠ ꯇꯧꯔꯒ ꯑꯩꯈꯣꯏꯒꯤ ꯌꯥꯝꯅ ꯂꯧꯐꯝꯁꯤꯡꯗ ꯃꯦꯟꯁꯤꯟꯕ ꯌꯥꯗꯅ ꯃꯥꯡꯂꯒꯗꯕ ꯂꯧꯕꯨꯛꯁꯤꯡ ꯑꯃꯗꯤ ꯏꯁꯤꯡ, ꯅꯨꯡꯁꯤꯠ, ꯂꯩꯕꯥꯛ ꯂꯩꯍꯥꯎ, ꯃꯤꯅꯔꯦꯜꯁꯤꯡ, ꯄꯥꯝꯕꯤ, ꯁꯥ ꯉꯥ, ꯑꯗꯨ ꯃꯥꯏꯀ꯭ꯔꯣ ꯑꯣꯔꯒꯥꯅꯤꯖꯝ ꯃꯌꯥꯝꯁꯤꯡꯁꯦ ꯃꯥꯡꯊꯔꯛꯄ, ꯍꯥꯏꯕꯗꯤ ꯃꯁꯤꯅ ꯂꯧꯕꯨꯛꯇ ꯁꯥꯖꯜꯂꯣꯏꯗꯕ ꯑꯟꯋꯥꯟꯇꯦꯗ ꯀꯟꯁꯇ꯭ꯔꯛꯁꯟ ꯃꯌꯥꯝ ꯑꯃ ꯇꯧꯔꯀꯥꯟꯗ, ꯁꯤꯒꯤ ꯄꯣꯠꯁꯤꯡꯁꯤ ꯇꯧꯔꯛꯄꯁꯤꯅ ꯃꯔꯝ ꯑꯣꯏꯔꯀꯥꯟꯗ ꯑꯩꯈꯣꯏꯒꯤ ꯏꯀꯣꯁꯤꯁꯇꯦꯝꯁꯤꯗ ꯌꯥꯝꯅ ꯆꯥꯎꯅ ꯑꯃꯥꯡ ꯑꯇꯥ ꯂꯥꯛꯄ, ꯑꯗꯨꯒ ꯑꯩꯈꯣꯏꯒꯤ ꯆꯤꯟꯖꯥꯛꯁꯤ ꯌꯥꯝꯅ ꯃꯤꯄꯥꯏꯅꯤꯡꯉꯥꯏ ꯑꯣꯏꯕꯒꯤ ꯊꯥꯛ ꯑꯃꯗ ꯂꯥꯛꯄꯁꯤꯗ ꯑꯩꯈꯣꯏꯅ ꯊꯋꯥꯏ ꯌꯥꯝꯅ ꯋꯥꯖꯕ ꯑꯩꯈꯣꯏꯒꯤ ꯄꯥꯔꯠꯁꯤꯡ ꯍꯥꯏꯔꯒꯗꯤ ꯃꯤꯌꯥꯝꯅ ꯄꯥꯝꯗꯕ ꯃꯑꯣꯡꯗ ꯂꯧꯕꯨꯛꯇ ꯁꯦꯝꯒꯠꯂꯛꯄ, ꯃꯁꯤꯅ ꯂꯩꯕꯥꯛ ꯂꯩꯍꯥꯎ ꯂꯩꯔꯕ ꯂꯧꯕꯨꯛꯁꯤꯡ ꯃꯥꯡꯍꯟꯗꯨꯅ ꯑꯗꯨꯒ ꯆꯤꯟꯖꯥꯛꯇ ꯃꯤꯄꯥꯜ ꯇꯥꯡꯕꯒꯤ ꯋꯥꯈꯜ ꯑꯃ ꯂꯩꯍꯜꯂꯛꯄꯁꯦ, ꯃꯁꯤ ꯑꯍꯥꯟꯕꯗ ꯏꯔꯥꯕꯣꯠ ꯀꯥꯎꯟꯁꯤꯜ ꯃꯅꯤꯄꯨꯔꯅ ꯌꯥꯝꯅ ꯀꯟꯁꯔꯟ ꯑꯣꯏꯖꯕ ꯍꯥꯏꯇꯥꯔꯦ꯫ ꯑꯗꯨꯒ ꯑꯅꯤꯁꯨꯕꯗꯅ ꯋꯦꯠꯂꯦꯟꯁꯤꯡꯁꯦ, ꯑꯩꯈꯣꯏꯒꯤ ꯄꯥꯠꯁꯤꯡꯁꯦ, ꯃꯅꯤꯄꯨꯔꯗ ꯂꯩꯔꯤꯕ ꯄꯥꯠꯁꯤꯡ, ꯂꯣꯛꯇꯥꯛ ꯄꯥꯠꯄꯨ ꯑꯣꯏꯔꯦ, ꯄꯨꯝꯂꯦꯟ ꯄꯥꯠꯄꯨ ꯑꯣꯏꯔꯦ, ꯑꯗꯨꯒ ꯂꯝꯖꯥꯎ ꯄꯥꯠ, ꯈꯣꯏꯗꯨꯝ ꯄꯥꯠ, ꯈꯔꯨꯡ ꯄꯥꯠ, ꯏꯀꯣꯞ ꯄꯥꯠ, ꯋꯥꯏꯊꯧ ꯄꯥꯠ, ꯂꯧꯁꯤ ꯄꯥꯠ ꯍꯥꯏꯔꯤꯕ ꯄꯥꯠꯀꯤ ꯑꯣꯏꯕ ꯃꯥꯒꯤ ꯃꯆꯠꯁꯤꯡꯁꯦ ꯅꯣꯡꯃ ꯅꯣꯡꯃꯒꯤ ꯂꯣꯏꯅꯃꯛ ꯃꯥꯡꯁꯤꯜꯂꯛꯄꯅ ꯑꯣꯏꯔꯀꯥꯟꯗ, ꯉꯁꯥꯏꯒꯤ ꯑꯦꯛꯇꯨꯗꯗꯤ Paddy Land and Wetland Act ꯍꯥꯏꯕꯅꯤꯅ, ꯑꯦꯛꯇꯨꯅ ꯉꯁꯥꯏꯒꯤ ꯀꯟꯕꯒꯤ, ꯉꯥꯛꯊꯣꯛꯄꯒꯤ, ꯄ꯭ꯔꯣꯇꯦꯛ ꯇꯧꯕꯒꯤ, ꯀꯟꯖꯔꯚꯦꯁꯟ ꯇꯧꯔꯒ ꯊꯝꯕꯒꯤ ꯄꯣꯠ ꯑꯃ ꯌꯥꯎꯕꯗꯣ, ꯁꯤꯒꯤ ꯑꯦꯛꯁꯤ ꯏꯀꯥꯟ ꯀꯥꯟꯅꯗꯕ ꯑꯣꯏꯅ ꯑꯩꯈꯣꯏꯒꯤ ꯃꯅꯤꯄꯨꯔꯁꯤꯗ ꯑꯃ ꯂꯩꯕ ꯄꯣꯠ꯫ ꯁꯤꯅ ꯃꯔꯝ ꯑꯣꯏꯔꯀꯥꯟꯗ ꯍꯧꯖꯤꯛꯀꯤ ꯄꯥꯠꯁꯤꯡꯁꯤꯁꯨ ꯅꯣꯡ ꯅꯣꯡꯃꯒꯤ ꯂꯝ ꯈꯣꯞꯆꯤꯜꯂꯛꯄ, ꯑꯗꯨꯒ ꯑꯩꯈꯣꯏꯅ ꯄꯥꯝꯗꯕ ꯃꯑꯣꯡꯒꯤ ꯀꯩꯅꯣꯁꯤꯡꯁꯤ ꯑꯩꯈꯣꯏꯒꯤ ꯃꯤꯠꯃꯥꯡꯗ ꯎꯗꯨꯅ ꯂꯥꯛꯏ꯫ ꯃꯁꯤꯒꯤꯁꯤꯡꯁꯤꯁꯨ ꯑꯩꯈꯣꯏꯅ ꯑꯅꯤꯁꯨꯕꯗ ꯏꯔꯥꯕꯣꯠ ꯀꯥꯎꯟꯁꯤꯜ ꯃꯅꯤꯄꯨꯔꯒꯤ ꯃꯥꯏꯀꯩꯗꯒꯤ ꯌꯥꯝꯅ ꯀꯟꯁꯔꯟ ꯑꯣꯏꯖꯕ ꯍꯥꯏꯖꯕ ꯇꯥꯔꯦ꯫ ꯑꯗꯨꯒ ꯃꯁꯤꯅ ꯑꯃꯨꯛ ꯄꯥꯠꯁꯤꯡꯁꯤꯅ ꯀꯔꯤ ꯇꯧꯒꯗꯒꯦ ꯍꯥꯏꯔꯀꯥꯟꯗ, ꯃꯇꯝ ꯃꯇꯝꯒꯤ ꯅꯤꯡꯊꯝꯊꯥꯒꯤ ꯃꯇꯝꯁꯤꯗ ꯏꯁꯤꯡ ꯍꯧꯖꯤꯛ ꯍꯧꯖꯤꯛꯁꯤ ꯂꯤꯟ ꯁꯤꯖꯟꯒꯤ ꯃꯇꯝꯁꯤꯗ ꯏꯁꯤꯡꯁꯤ ꯀꯟꯖꯔꯞ ꯇꯧꯔꯀꯥꯟꯗ ꯑꯗꯨꯒꯤ ꯃꯐꯝꯗꯨꯗꯒꯤ ꯏꯁꯤꯡ ꯆꯤꯡꯉꯒ ꯊꯛꯇꯅ ꯆꯥꯗꯅ ꯂꯧꯕꯨꯛ ꯂꯝꯍꯥꯡꯒꯤ ꯁꯤꯖꯤꯟꯅꯒꯗꯕꯁꯤꯡꯗꯨꯁꯨ ꯍꯧꯖꯤꯛ ꯃꯌꯥꯝꯅ ꯍꯦꯟꯅ ꯈꯪꯕꯤꯔꯦ꯫ ꯇꯨꯔꯦꯟꯒꯤ ꯏꯃꯥꯏ ꯑꯥꯗ ꯍꯥꯏꯊꯔꯀꯥꯟꯗ ꯉꯁꯤ ꯅꯣꯡ ꯅꯤꯅꯤꯗ ꯉꯥꯏꯔꯦ ꯏꯁꯤꯡ ꯐꯪꯗꯕꯒꯤ ꯑꯋꯥꯕ ꯃꯥꯌꯣꯛꯅꯔꯅꯤ꯫ ꯁꯤꯒꯨꯝꯕ, ꯑꯗꯨꯒ ꯕꯥꯏꯑꯣꯗꯥꯏꯚꯔꯁꯤꯇꯤ ꯉꯥꯛꯇꯨꯅ ꯊꯝꯕ ꯀꯥꯟꯗ ꯑꯩꯈꯣꯏꯒꯤ ꯑꯏꯪ ꯑꯁꯥꯒꯤ ꯈꯜꯁꯤꯡꯁꯤ ꯉꯥꯛꯀꯗꯕꯁꯤꯡ ꯑꯁꯤꯁꯨ ꯄꯥꯠꯁꯤꯡꯁꯤꯒꯤ ꯃꯆꯠꯁꯤ ꯃꯥꯡꯈꯤꯕꯅ ꯑꯣꯏꯔꯀꯥꯟꯗ ꯃꯥꯡꯊꯔꯛꯄꯁꯦ ꯑꯩꯈꯣꯏ, ꯑꯗꯨꯒ ꯏꯁꯤꯡ ꯌꯥꯝꯅ ꯆꯥꯎꯔꯕ ꯃꯇꯝꯗꯗꯤ ꯄꯥꯠꯁꯤꯡꯁꯤꯗ ꯂꯣꯛꯇꯥꯛ ꯄꯥꯠꯇ ꯑꯣꯏꯔꯁꯅꯨ, ꯂꯧꯁꯤ ꯄꯥꯠꯇ ꯑꯣꯏꯔꯁꯅꯨ, ꯑꯗꯩ ꯏꯀꯣꯞ ꯄꯥꯠꯇ ꯑꯣꯏꯔꯁꯅꯨ, ꯏꯁꯤꯡ ꯑꯆꯥꯎꯕꯁꯤꯡꯁꯦ ꯆꯦꯟꯈ꯭ꯔꯀꯥꯟꯗ ꯑꯩꯈꯣꯏꯒꯤ ꯇꯝꯄꯥꯛꯇ ꯂꯩꯔꯤꯕ ꯀꯩꯅꯣꯁꯤꯡꯁꯤ, ꯃꯐꯝꯁꯤꯡꯁꯦ ꯏꯁꯤꯡ ꯏꯆꯥꯎ ꯀꯟꯇ꯭ꯔꯣꯜ ꯇꯧꯒꯗꯕꯗꯣ ꯉꯁꯤꯗꯤ ꯏꯁꯤꯡ ꯏꯆꯥꯎ ꯅꯣꯡ ꯍꯦꯛ ꯇꯥꯕꯒ ꯍꯦꯛꯇ ꯊꯨꯝꯒꯠꯂꯛꯄꯒꯤ ꯃꯑꯣꯡꯁꯤꯡ ꯑꯁꯦ ꯑꯩꯈꯣꯏꯒꯤ ꯄꯥꯠꯀꯤ ꯃꯆꯠꯁꯤꯡ ꯑꯁꯤ ꯃꯥꯡꯈꯤꯕꯗꯒꯤꯅꯤ ꯍꯥꯏꯕꯁꯤꯃ ꯑꯩꯈꯣꯏ ꯃꯁꯤꯁꯨ ꯌꯥꯝ ꯀꯟꯅ ꯀꯟꯁꯔꯟ ꯑꯣꯏꯖꯕ꯫ ꯑꯗꯨꯒ ꯑꯍꯨꯝꯁꯨꯕꯗ ꯂꯧꯃꯤꯁꯤꯡꯒꯤ ꯍꯤꯡꯅꯅꯕ ꯂꯝꯕꯤ ꯊꯥꯗꯠꯄꯤꯕ, ꯑꯗꯨꯒ ꯄꯣꯠꯊꯣꯛ ꯍꯟꯊꯍꯟꯕ, ꯃꯄꯨꯡ ꯑꯣꯏꯅ ꯈꯨꯡꯒꯪꯒꯤ ꯄꯨꯟꯁꯤ ꯃꯍꯤꯡꯗ ꯆꯥꯎꯅ ꯁꯣꯛꯂꯛꯄ ꯀꯌꯥꯁꯤꯡ ꯑꯁꯦ ꯑꯩꯈꯣꯏꯒꯤ ꯂꯧ ꯎꯔꯀꯥꯟꯗꯗ ꯃꯥꯒꯤ ꯄꯨꯟꯁꯤ ꯃꯍꯤꯡ, ꯃꯥꯒꯤ ꯂꯧꯗꯨꯗꯒꯤ, ꯐꯧꯗꯨꯗꯒꯤ ꯂꯥꯛꯄ ꯄꯩꯁꯥꯗꯨꯅ ꯑꯉꯥꯡꯁꯤꯡꯒꯤ ꯃꯆꯥ ꯃꯁꯨꯒꯤ ꯂꯥꯏꯔꯤꯛ ꯇꯝꯕꯒꯤ ꯈꯣꯠꯄꯒꯤ ꯁꯤꯒꯤ ꯃꯌꯥꯝ ꯇꯧꯔꯤ ꯃꯌꯥꯝꯁꯦ ꯃꯌꯥꯝꯅ ꯍꯦꯟꯅ ꯈꯪꯅꯔꯤꯕ ꯄꯣꯠꯇꯣ ꯂꯥꯎꯗꯨꯅꯗ ꯂꯥꯛꯄꯁꯤꯡꯁꯦ ꯑꯗꯨꯝ ꯁꯦꯝ ꯑꯗꯨꯝ ꯄ꯭ꯔꯣꯁꯤꯗ꯭ꯌꯨꯔꯁꯦ ꯑꯦꯛ ꯑꯃ ꯂꯩ, ꯑꯗ ꯀꯩꯅꯣ ꯍꯥꯏꯔꯒꯁꯨ ꯑꯗꯨꯝ ꯇꯧ ꯂꯩꯕꯁꯦ, ꯃꯁꯤꯒꯤ ꯖꯒꯥꯁꯤꯡꯁꯦ꯫ ꯑꯗꯨꯅ ꯃꯣꯏꯒꯤ ꯈꯨꯡꯒꯪꯒꯤ ꯄ꯭ꯔꯖꯥꯁꯤꯡꯗ ꯂꯧ ꯈꯛꯇꯅ ꯃꯔꯨꯑꯣꯏꯕ ꯁꯦꯟꯊꯣꯛ ꯂꯝꯕꯤ ꯑꯣꯏꯕꯁꯤꯡꯗꯨ ꯄꯨꯔꯥ ꯃꯠꯄꯤꯈꯤꯕ ꯍꯥꯏꯇꯥꯔꯦ꯫ ꯑꯗꯨꯅ ꯁꯤꯒꯨꯝꯕ ꯀꯟꯁꯔꯟꯁꯤ ꯌꯥꯝꯅ ꯑꯣꯏꯕꯁꯤꯅ ꯃꯔꯝ ꯑꯣꯏꯔꯀꯥꯟꯗ ꯉꯁꯤꯁꯤ ꯏꯀꯥꯏ ꯈꯨꯝꯅꯖꯔꯤꯕ ꯆꯤꯐ ꯃꯤꯅꯤꯁꯇꯔꯗ ꯃꯦꯃꯣꯔꯦꯟꯗꯝ ꯑꯃꯈꯛ ꯑꯩꯈꯣꯏꯁꯤ ꯊꯝꯖꯕꯅꯤ꯫ ꯃꯦꯃꯣꯔꯦꯟꯗꯝꯁꯤꯡꯒꯤ ꯄꯣꯏꯟꯠꯁꯤꯡꯗ ꯑꯩꯈꯣꯏꯅ ꯊꯝꯖꯔꯤꯕꯁꯦ, ꯃꯅꯤꯄꯨꯔꯗ ꯑꯩꯈꯣꯏꯒꯤ The Manipur Conservation of Paddy Land and Wetland Act 2014ꯁꯦ, 2014 ꯑꯦꯛꯁꯦ ꯑꯩꯈꯣꯏꯒꯤ ꯌꯥꯝꯅ ꯁ꯭ꯇ꯭ꯔꯤꯛ ꯑꯣꯏꯕ ꯃꯑꯣꯡ ꯑꯃꯗ ꯁ꯭ꯇ꯭ꯔꯤꯛ ꯏꯟꯐꯣꯔꯁꯃꯦꯟ ꯑꯃ ꯇꯧꯕꯤꯌꯨ ꯍꯥꯏꯕꯒꯤ ꯀꯩꯅꯣꯗ ꯑꯩꯈꯣꯏ ꯏꯍꯥꯟ ꯍꯥꯟꯕꯗ ꯄꯣꯏꯟ ꯅꯝꯕꯔ 1 ꯑꯣꯏꯅ ꯑꯩꯈꯣꯏꯅ ꯃꯁꯤꯃ ꯊꯝꯖꯕꯅꯤ꯫ ꯃꯔꯝꯗꯤ ꯉꯁꯤ ꯍꯧꯖꯤꯛ ꯂꯩꯔꯤꯕ ꯑꯦꯛꯁꯤ ꯂꯩꯅ ꯂꯩꯅ ꯍꯧꯖꯤꯛ ꯈꯔꯤꯞ ꯀ꯭ꯔꯣꯞꯀꯤ ꯀꯩꯅꯣꯁꯤ ꯂꯣꯏꯈ꯭ꯔꯀꯥꯟꯗ, ꯔꯕꯤ ꯀ꯭ꯔꯣꯞꯀꯤ ꯂꯧ ꯎꯕꯁꯤ ꯂꯣꯏꯈ꯭ꯔꯀꯥꯟꯗ ꯍꯥꯡꯗꯨꯅ ꯂꯩꯕ ꯂꯧꯕꯨꯛꯁꯤꯡꯁꯦ ꯉꯁꯤꯃꯛꯁꯨ ꯂꯦꯞꯇꯅ ꯂꯩꯕꯥꯛ ꯊꯣꯟꯖꯜꯂꯛꯄ, ꯂꯦꯞꯇꯅ ꯀꯟꯁꯇ꯭ꯔꯛꯁꯟ ꯁꯥꯖꯤꯜꯂꯛꯂꯤꯕ ꯃꯌꯥꯝꯁꯦ ꯑꯦꯛꯁꯤ ꯂꯩꯔꯒꯗꯤ ꯑꯁꯨꯛ ꯁꯨꯃꯥꯏꯅ ꯇꯧꯔꯣꯏꯗꯕꯅꯤ ꯍꯥꯏꯅ ꯈꯜꯂꯝꯕꯅꯦꯕ꯫ ꯑꯗꯨꯕꯨ ꯑꯦꯛꯁꯤ ꯂꯩꯅ ꯂꯩꯅ ꯇꯧꯔꯤꯅ ꯑꯦꯛꯁꯤꯒꯤ ꯑꯍꯣꯕ ꯈꯔ ꯂꯩꯔꯕ꯭ꯔꯥ, ꯅꯠꯇ꯭ꯔꯒꯅ ꯑꯦꯛꯁꯤ ꯂꯥꯟꯅ ꯁꯤꯖꯤꯟꯅꯔꯕ꯭ꯔꯥ ꯍꯥꯏꯕꯒꯤ ꯑꯆꯧꯕ ꯋꯥꯍꯪꯁꯤꯡ ꯑꯗꯨ ꯏꯔꯥꯕꯣꯠ ꯐꯥꯎꯟꯗꯦꯁꯟ ꯃꯅꯤꯄꯨꯔꯒꯤ ꯊꯧꯃꯤꯁꯤꯡꯗ ꯌꯥꯝꯅ ꯆꯥꯎꯅ ꯍꯪꯍꯜꯂꯤ꯫ ꯑꯗꯨꯅ ꯌꯥꯝꯅ ꯁ꯭ꯇ꯭ꯔꯤꯛ ꯑꯣꯏꯕ ꯉꯁꯥꯏꯒꯤ ꯑꯦꯛꯁꯦ ꯃꯁꯤ ꯏꯟꯐꯣꯔꯁ ꯇꯧꯕꯤꯌꯨ ꯍꯥꯏꯕ ꯑꯃ꯫ ꯑꯅꯤꯁꯨꯕꯗ, ꯑꯩꯈꯣꯏꯒꯤ ꯗꯦꯗꯤꯀꯦꯇꯦꯠ ꯑꯣꯏꯕ ꯑꯩꯈꯣꯏꯒꯤ ꯃꯣꯅꯤꯇꯔꯤꯡ ꯇꯤꯝ ꯑꯃ, ꯑꯩꯈꯣꯏꯒꯤ ꯍꯥꯏꯕꯗꯤ ꯀꯅꯥꯒꯨꯝꯕ ꯑꯃꯅ ꯆꯦ ꯊꯥꯔꯛꯑꯦꯅ ꯉꯥꯏꯍꯥꯛ ꯌꯦꯡꯉꯨꯕ, ꯅꯠꯇ꯭ꯔꯒ ꯀꯅꯥꯒꯨꯝꯕ ꯑꯃꯅ ꯀꯩꯅꯣ ꯇꯧꯔꯛꯑꯦꯅ, ꯀꯝꯄ꯭ꯂꯦꯟ ꯑꯃ ꯇꯧꯔꯛꯑꯦꯅ ꯉꯥꯏꯍꯥꯛꯇꯪ ꯁꯨꯝ ꯈꯟꯅꯕꯗꯨ ꯅꯠꯇꯕ, ꯑꯩꯈꯣꯏꯒꯤ 24 ꯑꯋꯥꯔꯁꯤꯕꯨ ꯃꯥꯕꯨ ꯉꯁꯥꯏꯒꯤ ꯗꯤꯁꯇ꯭ꯔꯤꯛ ꯗꯤꯁꯇ꯭ꯔꯤꯛꯀꯤ ꯂꯦꯚꯦꯜꯗꯨꯗ ꯃꯣꯅꯤꯇꯔ ꯇꯧꯕ ꯌꯥꯕ ꯗꯦꯗꯤꯀꯦꯇꯦꯠ ꯑꯣꯏꯕ ꯇꯤꯝ ꯑꯃ, ꯃꯣꯅꯤꯇꯔꯤꯡ ꯇꯤꯝ ꯑꯃ ꯁꯦꯝꯕꯤꯔꯀꯥꯟꯗ ꯃꯁꯤꯕꯨ ꯌꯥꯝꯅ ꯑꯀꯟꯕ ꯃꯑꯣꯡꯗ ꯌꯦꯡꯁꯤꯟꯕꯤꯕ ꯑꯩꯈꯣꯏꯅ ꯄꯥꯝꯖꯕꯁꯦ ꯑꯅꯤꯁꯨꯕꯗ꯫ ꯑꯗꯨꯒ ꯑꯍꯨꯝꯁꯨꯕꯗꯅ, ꯃꯅꯤꯄꯨꯔꯒꯤ ꯂꯧꯐꯝꯁꯤꯡ ꯑꯁꯤ ꯁꯨꯝ ꯁꯨꯝ ꯃꯥꯡꯊꯔꯛꯄꯅ ꯃꯔꯝ ꯑꯣꯏꯔꯒ ꯑꯩꯈꯣꯏꯗ ꯊꯦꯡꯅꯔꯤꯕ ꯏꯝꯄꯦꯛꯁꯤꯡ ꯑꯁꯦ, ꯃꯁꯤ ꯃꯔꯨꯑꯣꯏꯅ ꯐꯥꯔꯃꯔꯁꯤꯡꯗ, ꯑꯗꯨꯒ ꯈꯨꯡꯒꯪ ꯈꯨꯡꯒꯪꯗ ꯆꯠꯂꯀꯥꯟꯗ ꯑꯩꯈꯣꯏꯒꯤ ꯑꯦꯋꯥꯔꯅꯦꯁ, ꯀꯩꯅꯣꯒꯤ ꯒꯚꯔꯟꯃꯦꯟꯠꯀꯤ ꯁꯥꯏꯠꯇꯒꯤ ꯃꯁꯤꯒꯤ ꯃꯥꯡꯖꯕ, ꯃꯁꯤꯒꯤ ꯇꯣꯡꯖꯕ, ꯃꯁꯤ ꯂꯩꯔꯒꯅ ꯀꯔꯤ ꯇꯧꯕ ꯍꯥꯏꯕꯅꯆꯤꯡꯕꯁꯤꯡꯁꯤ ꯑꯦꯋꯥꯔꯅꯦꯁ ꯑꯃ ꯌꯥꯝꯅ ꯆꯥꯎꯅ ꯄꯕ꯭ꯂꯤꯛ ꯃꯥꯁ ꯑꯦꯋꯥꯔꯅꯦꯁ ꯑꯃ ꯑꯩꯈꯣꯏ ꯄꯥꯡꯊꯣꯛꯄꯤꯌꯨ ꯍꯥꯏꯕꯒꯤ ꯃꯇꯥꯡꯁꯤꯗꯅꯤ, ꯄꯣꯏꯟꯠ ꯑꯍꯨꯝꯈꯛꯁꯤꯅꯤ꯫ ꯑꯗꯨꯒ ꯃꯔꯨꯑꯣꯏꯅ ꯑꯩꯈꯣꯏꯅ ꯏꯔꯥꯕꯣꯠ ꯐꯥꯎꯟꯗꯦꯁꯟ ꯃꯅꯤꯄꯨꯔꯅ ꯑꯔꯣꯏꯕꯗ ꯍꯥꯏꯖꯅꯤꯡꯕꯁꯤꯅ, ꯑꯩꯈꯣꯏꯒꯤ ꯃꯅꯤꯄꯨꯔꯗ ꯂꯩꯔꯤꯕ ꯗꯤꯁꯇ꯭ꯔꯤꯛ ꯗꯤꯄꯨꯇꯤ ꯀꯃꯤꯁꯅꯔꯁꯤꯡꯁꯦ, DC, DCꯁꯤꯡꯁꯦ, ꯁꯤꯁꯤꯡꯁꯤ ꯁꯤꯗꯩꯗ ꯀꯣꯄꯤꯗꯨ ꯊꯥꯒꯅꯤ꯫ ꯑꯩꯈꯣꯏꯒꯤ ꯁꯤꯒꯤ ꯀꯣꯄꯤ ꯑꯣꯅꯔꯦꯕꯜ CMꯗ ꯄꯤꯔꯨꯕꯁꯦ, ꯑꯗꯨꯒ ꯑꯣꯅꯔꯦꯕꯜ ꯑꯦꯒ꯭ꯔꯤ ꯃꯤꯅꯤꯁꯇꯔꯗꯁꯨ ꯈꯔ ꯍꯦꯟꯅ ꯃꯤꯠꯌꯦꯡ ꯆꯪꯁꯤꯟꯕꯤꯅꯕ ꯑꯩꯈꯣꯏ ꯊꯥꯖꯒꯅꯤ꯫ ꯑꯗꯨꯒ ꯃꯔꯨꯑꯣꯏꯅ ꯑꯩꯈꯣꯏꯒꯤ ꯁꯤꯒꯤ ꯂꯝ ꯑꯣꯟꯊꯣꯛꯄꯒꯤ, ꯀꯟꯚꯔꯠ ꯇꯧꯕ ꯅꯠꯇ꯭ꯔꯒ ꯗꯥꯏꯚꯔꯠ ꯇꯧꯕꯒꯤ ꯀꯩꯅꯣꯁꯦ, ꯑꯦꯛꯁꯤꯗ ꯍꯥꯏꯔꯤꯕꯁꯦ ꯂꯣꯀꯦꯜ ꯂꯦꯚꯦꯜ ꯃꯣꯅꯤꯇꯔꯤꯡ ꯇꯤꯝ ꯍꯥꯏꯕ ꯑꯃ ꯂꯩꯅꯦꯕ꯫ ꯂꯣꯀꯦꯜ ꯂꯦꯚꯦꯜꯁꯤꯅ ꯑꯃꯨꯛ ꯗꯤꯁꯇ꯭ꯔꯤꯛ ꯂꯦꯚꯦꯜ ꯃꯣꯅꯤꯇꯔꯤꯡ ꯇꯤꯝ ꯍꯥꯏꯕ ꯑꯃ ꯂꯩꯅꯦꯕ꯫ ꯁꯤꯗ ꯑꯃꯨꯛ ꯄꯤꯈꯠꯂꯛꯑꯅꯤ꯫ ꯑꯗꯨꯗꯒꯤ ꯑꯃꯨꯛ ꯁ꯭ꯇꯦꯠ ꯂꯦꯚꯦꯜ ꯃꯣꯅꯤꯇꯔꯤꯡ ꯇꯤꯝ ꯍꯥꯏꯕ ꯑꯃ ꯁ꯭ꯇꯦꯠ ꯂꯦꯚꯦꯜꯁꯤꯗ ꯄꯨꯔꯅꯤ꯫ ꯁ꯭ꯇꯦꯠ ꯂꯦꯚꯦꯜꯗꯒꯤ ꯑꯃꯨꯛ ꯀꯦꯕꯤꯅꯦꯠꯅ ꯐꯝꯃꯀꯥꯟꯗ ꯂꯧꯕꯨꯛ ꯑꯃꯁꯦ ꯅꯪꯁꯤ ꯁꯤ ꯌꯥꯔꯦ, ꯁꯤ ꯌꯥꯔꯦꯅ ꯀꯩꯅꯣ ꯇꯧꯔꯒ ꯀꯟꯚꯔꯁꯟꯒꯤ, ꯑꯗꯨꯒ ꯀꯩꯅꯣ ꯇꯧꯕꯒꯤ ꯑꯌꯥꯕ ꯄꯤꯗꯣꯏꯅꯦꯕ꯫ ꯑꯗꯨꯅ ꯁ꯭ꯋꯥꯏꯁꯤꯗ ꯑꯍꯣꯕ ꯌꯥꯝꯅ ꯆꯥꯎꯅ ꯂꯩꯔꯕ꯭ꯔꯥ, ꯂꯣꯀꯦꯜ ꯂꯦꯚꯦꯜ ꯃꯣꯅꯤꯇꯔꯤꯡ ꯇꯤꯝꯗ, ꯑꯗꯨꯒ ꯗꯤꯁꯇ꯭ꯔꯤꯛ ꯂꯦꯚꯦꯜ ꯃꯣꯅꯤꯇꯔꯤꯡ ꯇꯤꯝꯗ, ꯑꯗꯨꯒ ꯁ꯭ꯇꯦꯠ ꯂꯦꯚꯦꯜ ꯃꯣꯅꯤꯇꯔꯤꯡ ꯇꯤꯝꯗ ꯌꯥꯝꯅ ꯆꯥꯎꯅ ꯁꯣꯏꯔꯕ꯭ꯔꯥ ꯍꯥꯏꯕꯒꯤ ꯋꯥꯍꯪ ꯑꯆꯧꯕ ꯑꯃ ꯂꯥꯛꯏ꯫ ꯃꯔꯝꯗꯤ ꯉꯁꯤꯃꯛꯁꯨ ꯑꯩꯈꯣꯏꯒꯤ ꯏꯝꯐꯥꯜ ꯏꯁꯇ, ꯋꯦꯁꯇ, ꯇꯣꯉꯥꯟ ꯇꯣꯉꯥꯟꯕ ꯃꯐꯝꯁꯤꯡꯗ ꯁꯥꯒꯠꯂꯛꯏꯕ ꯄꯣꯠꯁꯤꯡꯁꯦ ꯑꯩꯈꯣꯏ ꯑꯌꯥꯕꯗꯤ ꯃꯣꯏꯒꯤ ꯄꯕ꯭ꯂꯤꯛ ꯄꯔꯄꯁ ꯍꯥꯏꯔꯒ ꯑꯩꯈꯣꯏꯒꯤ ꯁꯝꯅ ꯀꯩꯅꯣ ꯇꯧꯅꯕ, ꯂꯝꯕꯤ ꯁꯦꯝꯅꯕꯅꯤ, ꯍꯣꯁꯄꯤꯇꯥꯜ ꯁꯥꯟꯅꯅꯕꯅꯤ, ꯑꯗꯒꯤ ꯀꯩꯅꯣꯗ ꯁ꯭ꯀꯨꯜ ꯁꯥꯟꯅꯅꯕꯅꯦꯅ ꯑꯌꯥꯕꯁꯤ ꯂꯧꯔꯅꯦꯕ꯫ ꯆꯍꯤ 2-3 ꯁꯨꯔꯀꯥꯟꯗ ꯃꯥꯒꯤ ꯃꯁꯥꯒꯤ ꯃꯔꯅꯥꯏꯒꯤ ꯑꯣꯏꯅ ꯉꯁꯥꯏꯒꯤ ꯌꯨꯝ, ꯏꯪꯈꯣꯜ, ꯑꯗꯒꯤ ꯐꯨꯠꯕꯣꯜ ꯇꯔꯐ ꯅꯠꯇ꯭ꯔꯒ ꯀꯔꯤꯒꯤ ꯇꯣꯉꯥꯟ ꯇꯣꯉꯥꯟ ꯇꯣꯉꯥꯟꯕ ꯁꯨꯃꯥꯏꯅ ꯁꯥꯒꯠꯂꯛꯄꯒꯤ ꯄꯣꯠ ꯑꯃ ꯑꯩꯈꯣꯏꯅ ꯍꯧꯖꯤꯛ ꯍꯧꯖꯤꯛ ꯃꯤꯠꯅ ꯃꯥꯌꯣꯛꯅꯔꯦ꯫ ꯑꯗꯨꯅ ꯁꯤꯒꯨꯝꯕ ꯑꯦꯛꯁꯤꯡ ꯑꯁꯦ ꯌꯥꯝꯅ ꯂꯨꯅ ꯂꯧꯕꯤꯔꯀꯥꯟꯗ ꯀꯩꯅꯣ ꯇꯧꯕꯤꯌꯨ, ꯌꯥꯝꯅ ꯁ꯭ꯇ꯭ꯔꯤꯛꯂꯤ ꯏꯟꯐꯣꯔꯁ ꯇꯧꯕꯤꯌꯨ꯫ ꯑꯗꯨꯒ ꯃꯔꯥꯜ ꯂꯩꯕꯁꯤꯡ ꯑꯗꯨ ꯃꯣꯏꯒꯤ ꯐꯪꯐꯝ ꯊꯣꯛꯄꯁꯤꯡ ꯑꯗꯨ ꯗꯟꯗꯤ ꯑꯗꯨꯝ ꯄꯤꯕꯤꯌꯨ꯫ ꯑꯗꯨꯒ ꯑꯣꯜ DC ꯀꯟꯁꯔꯟꯁꯤꯡꯗ ꯑꯩꯈꯣꯏ ꯉꯁꯤ ꯄꯤꯁꯤꯟꯖꯔꯤꯕ ꯃꯦꯃꯣꯔꯦꯟꯗꯝꯁꯦ ꯃꯁꯤ ꯇꯧꯔꯀꯥꯟꯗ ꯃꯣꯏꯒ ꯑꯩꯈꯣꯏꯒ ꯌꯥꯝꯅ ꯇꯥꯏꯠ ꯑꯞ ꯇꯧꯅꯔꯀꯥꯟꯗ ꯑꯀꯟꯕ ꯃꯤꯠꯌꯦꯡ ꯑꯩꯈꯣꯏꯒꯤ ꯔꯕꯔ ꯐꯥꯎꯟꯗꯦꯁꯟ ꯃꯅꯤꯄꯨꯔꯒꯤ ꯃꯥꯏꯀꯩꯗꯒꯤ ꯂꯧꯐꯝ ꯀꯟꯕꯒꯤ ꯃꯇꯥꯡ ꯑꯁꯤ ꯆꯪꯁꯤꯜꯂꯅꯤ ꯍꯥꯏꯕꯁꯤꯃ ꯉꯁꯤꯒꯤ ꯈꯨꯗꯣꯡꯆꯥꯕꯁꯤ ꯂꯧꯖꯔꯒ ꯁꯨꯃꯥꯏꯅ ꯊꯝꯖꯕꯅꯤ꯫